ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯑꯩꯒꯤ ꯊꯃꯣꯏꯒꯤ ꯅꯤꯡꯉꯥꯏꯆꯥꯎꯕꯤ 29ꯁꯨꯕ ꯇꯥꯡꯀꯛ꯫ ꯆꯦꯡꯂꯩꯒ ꯑꯟꯖꯂꯤꯒꯅ ꯁꯦꯝ ꯁꯥꯗꯨꯅ ꯃꯌꯥꯝꯒꯤ ꯆꯥꯛ ꯑꯗꯨ ꯁꯨꯍꯦꯟꯁꯅꯥꯒꯤ ꯀꯥ ꯇꯝꯅ ꯄꯨꯈꯠꯂꯛꯏ꯫ ꯃꯗꯨ ꯎꯕꯗ ꯆꯤꯡꯁꯥꯡꯒ ꯌꯥꯏꯖꯤꯠꯀꯁꯨ ꯆꯪꯁꯤꯟꯗꯨꯅ ꯃꯇꯦꯡ ꯄꯥꯡꯁꯤꯜꯂꯤ꯫ ꯀꯥ ꯑꯗꯨ ꯑꯗꯨꯛ ꯆꯥꯎꯕꯅꯤ, ꯑꯗꯨꯅ ꯆꯥꯅꯕꯁꯤꯡ ꯑꯗꯨ ꯃꯈꯥꯗ ꯐꯖꯅ ꯁꯦꯝ ꯁꯥꯗꯨꯅ ꯊꯝꯂꯝꯃꯤ꯫ ꯑꯗꯨꯒ ꯃꯈꯣꯏꯅ ꯐꯝꯅꯕ ꯍꯥꯏꯗꯨꯅ ꯐꯛꯁꯨ ꯊꯥꯔꯤ꯫ ꯂꯨꯋꯥꯡꯂꯦꯝꯕꯁꯨ ꯃꯆꯥꯁꯤꯡꯅ ꯇꯧꯔꯤꯕꯗꯨ ꯀꯔꯤꯁꯨ ꯍꯥꯏꯔꯨꯗ꯭ꯔꯤ, ꯃꯄꯤ ꯁꯤꯟꯊꯗꯨꯅ ꯌꯦꯡꯂꯤ꯫ ꯁꯨꯍꯦꯟꯁꯅꯥꯁꯨ ꯃꯇꯧꯁꯤꯡ ꯑꯗꯨ ꯄꯤꯔꯥꯡꯂꯛꯇ ꯃꯣꯃꯣꯟ ꯅꯣꯛꯇꯨꯅ ꯌꯦꯡꯂꯤ꯫ ꯁꯦꯝꯕ ꯄꯨꯡꯂꯣꯏ ꯂꯣꯏꯔꯦ ꯍꯥꯏꯔꯕ ꯀꯥꯟꯗ ꯆꯤꯡꯁꯥꯡ ꯑꯃꯗꯤ ꯌꯥꯏꯖꯤꯠꯅ ꯁꯨꯍꯦꯟꯁꯅꯥꯒꯤ ꯃꯅꯥꯛ ꯇꯝꯅ ꯆꯪꯂꯛꯏ꯫ ꯆꯤꯡꯁꯥꯡ ꯏꯔꯥ ꯆꯦꯟꯅ ꯃꯥꯏꯊꯣꯡꯗ ꯅꯣꯛꯐꯦꯠ ꯇꯧꯗꯨꯅ ꯍꯥꯏꯔꯛꯏ, "ꯂꯥꯛꯑꯣ, ꯆꯥꯛ ꯆꯥꯅꯕ ꯇꯧꯔꯁꯤ꯫" ꯁꯨꯍꯦꯟꯁꯅꯥꯁꯨ ꯅꯣꯛꯐꯦꯠ ꯇꯧꯔꯒ ꯈꯨꯝꯂꯛꯏ, "ꯉꯁꯤꯗꯤ ꯑꯩ ꯆꯥꯛ ꯌꯥꯝꯅ ꯂꯥꯝꯃꯤ꯫" ꯌꯥꯏꯖꯤꯠꯁꯨ ꯅꯣꯛꯅꯤꯡꯗꯅ ꯅꯣꯛꯐꯦꯠ ꯇꯧꯗꯨꯅ ꯐꯥꯒꯤ ꯇꯧꯔꯛꯏ, "ꯑꯗꯨꯅꯕꯨ ꯄ꯭ꯔꯚꯨꯅ ꯆꯥꯅꯕ ꯍꯥꯏꯗꯨꯅ ꯅꯅꯥꯏ ꯃꯌꯥꯝꯅ ꯁꯦꯝꯖꯔꯤ꯫" ꯁꯨꯍꯦꯟꯁꯅꯥ ꯅꯣꯛꯏ꯫ ꯆꯤꯡꯁꯥꯡꯅ ꯑꯃꯨꯛ, "ꯁꯤ, ꯂꯥꯛꯑꯣ, ꯌꯥꯏꯖꯤꯠꯀ ꯑꯩꯒꯅ ꯁꯝꯒꯦ, ꯇꯞꯅ ꯍꯧꯒꯠꯁꯤ꯫" "ꯍꯣꯏ, ꯑꯗꯨꯃꯥꯏꯅ ꯇꯧꯁꯤ, ꯅꯠꯇ꯭ꯔꯗꯤ ꯑꯩ ꯉꯝꯒꯗꯕ ꯃꯥꯟꯗꯦ꯫" ꯆꯤꯡꯁꯥꯡ ꯑꯃꯗꯤ ꯌꯥꯏꯖꯤꯠꯅ ꯁꯨꯍꯦꯟꯁꯅꯥꯕꯨ ꯇꯞꯅ ꯍꯧꯒꯠꯍꯟꯗꯨꯅ ꯐꯃꯨꯡꯗꯒꯤ ꯆꯥꯛ ꯆꯥꯐꯝꯗꯨꯐꯥꯎ ꯁꯝꯗꯨꯅ ꯄꯨꯔꯛꯏ꯫ ꯃꯔꯨꯞ ꯑꯍꯨꯝꯗꯨꯒꯤ ꯃꯇꯧ ꯑꯗꯨ ꯎꯕꯗ ꯂꯩꯔꯤꯕꯁꯤꯡ ꯑꯗꯨ ꯃꯄꯤ ꯁꯤꯟꯊꯔꯤ꯫ ꯂꯨꯋꯥꯡꯂꯦꯝꯕ ꯃꯊꯃꯣꯏꯗ ꯇꯨꯃꯤꯟꯅ ꯇꯛꯁꯤ ꯁꯣꯟꯖꯩ꯫ "ꯑꯣ, ꯑꯩꯒꯤ ꯏꯆꯥꯒꯤ ꯃꯔꯥꯏꯕꯛꯁꯦ ꯑꯣꯟꯊꯣꯛꯅ ꯊꯤꯅ ꯇꯝꯂꯝꯂꯦꯗꯀꯣ꯫" ꯃꯔꯨꯞ ꯑꯅꯤꯅ ꯇꯧꯗꯨꯅ ꯁꯨꯍꯦꯟꯁꯅꯥꯕꯨ ꯊꯥꯔꯤꯕ ꯐꯛ ꯑꯗꯨꯗ ꯇꯞꯅ ꯐꯝꯊꯍꯜꯂꯤ꯫ ꯑꯗꯨꯕꯨ ꯆꯨꯝꯅ ꯐꯝꯕ ꯉꯝꯗꯕꯅ ꯆꯤꯡꯁꯥꯡꯅ ꯃꯅꯤꯡ ꯑꯣꯏꯔꯞ ꯐꯝꯊꯔꯛꯇꯨꯅ ꯁꯨꯍꯦꯟꯁꯅꯥꯕꯨ ꯉꯥꯛꯄꯤꯗꯨꯅ ꯐꯝꯍꯜꯂꯤ꯫ ꯑꯟꯖꯂꯤꯗꯤ ꯁꯨꯍꯦꯟꯁꯅꯥꯒꯤ ꯁꯣꯛꯆꯤꯜꯂꯕ ꯁꯛꯐꯝ ꯑꯗꯨ ꯎꯔꯨꯕꯗ ꯂꯧꯈꯠꯄ ꯌꯥꯗꯅ ꯊꯃꯣꯏ ꯑꯗꯨ ꯃꯆꯦꯠ ꯇꯥꯅ ꯀꯥꯏꯔꯤ꯫ ꯁꯨꯍꯦꯟꯁꯅꯥ ꯅꯣꯛꯐꯦꯠ ꯇꯧꯔꯒ ꯑꯟꯖꯂꯤꯗ ꯌꯦꯡꯗꯨꯅ ꯇꯞꯅ ꯍꯥꯏꯔꯛꯏ, "ꯀꯩꯒꯤ ꯀꯞꯄꯤꯅꯣ ꯑꯟꯖꯂꯤ? ꯅꯪꯗꯤ ꯀꯞꯄ ꯄꯛꯆꯗꯦ, ꯀꯞꯀꯅꯨ꯫" ꯋꯥꯍꯩ ꯑꯗꯨꯅ ꯍꯦꯟꯅ ꯑꯟꯖꯂꯤꯗꯤ ꯊꯃꯣꯏ ꯀꯥꯏꯔꯤ꯫ ꯅꯥꯀꯟꯗ ꯑꯣꯟꯊꯣꯛꯇꯨꯅ ꯀꯞꯂꯤ꯫ ꯁꯨꯍꯦꯟꯁꯅꯥ ꯃꯈꯥ ꯇꯥꯗꯨꯅ ꯇꯞꯅ ꯍꯥꯏꯔꯛꯏ, "ꯉꯁꯤꯗꯤ ꯅꯈꯣꯏ ꯀꯅꯥꯝꯇ ꯀꯞꯀꯅꯨꯀꯣ꯫ ꯍꯔꯥꯎ ꯍꯔꯥꯎꯅ ꯑꯩꯒ ꯑꯔꯣꯏꯕ ꯑꯣꯏꯅ ꯆꯥꯛ ꯆꯥꯃꯤꯟꯅꯁꯤ꯫" ꯆꯤꯡꯁꯥꯡꯁꯨ ꯃꯄꯤ ꯇꯥꯅ ꯍꯥꯏꯔꯛꯂꯝꯃꯤ, "ꯀꯔꯤꯒꯤ ꯑꯔꯣꯏꯕꯅꯣ? ꯍꯌꯦꯡꯁꯨ ꯆꯥꯈꯤꯅꯤ, ꯍꯪꯆꯤꯠꯁꯨ ꯆꯥꯈꯤꯅꯤ, ꯄꯨꯟꯁꯤꯒꯤ ꯆꯥꯈꯤꯗꯣꯏꯅꯤ꯫" ꯁꯨꯍꯦꯟꯁꯅꯥ ꯅꯣꯛꯐꯦꯠ ꯇꯧꯅ, "ꯑꯗꯨꯃꯥꯏꯅ ꯆꯥꯃꯤꯟꯅꯕ ꯐꯪꯂꯕꯗꯤ ꯌꯥꯝꯅ ꯅꯨꯡꯉꯥꯏꯅꯤꯀꯣ꯫ ꯑꯗꯨꯕꯨ ꯑꯩꯈꯣꯏꯅ ꯄꯥꯝꯕ ꯈꯨꯗꯤꯡꯗꯤ ꯐꯪꯗꯦꯀꯣ꯫" ꯌꯥꯏꯖꯤꯠꯁꯨ ꯀꯞꯅꯤꯡꯕ ꯑꯗꯨ ꯈꯥꯡꯁꯤꯟꯗꯨꯅ ꯍꯥꯏꯔꯛꯏ, "ꯐꯪꯅꯤꯁꯦ, ꯁꯣꯏꯗꯅ ꯐꯪꯒꯅꯤ꯫" ꯂꯨꯋꯥꯡꯂꯦꯝꯕꯁꯨ ꯃꯄꯤ ꯇꯥꯅ, "ꯁꯦ, ꯁꯦ, ꯆꯥꯛꯁꯦ ꯈꯔ ꯈꯔ ꯆꯥꯁꯤꯟꯁꯤ꯫" ꯁꯨꯍꯦꯟꯁꯅꯥ ꯆꯥꯛ ꯑꯦꯟꯁꯥꯡꯗꯨꯗ ꯌꯦꯡꯂꯛꯏ, ꯑꯗꯨꯒ ꯇꯞꯅ ꯍꯥꯏꯔꯛꯏ, "ꯀꯩꯒꯤꯅꯣ ꯁꯤꯗꯤ? ꯑꯆꯝꯕ ꯉꯥꯛꯇ?" ꯌꯥꯏꯖꯤꯠꯅ, "ꯁꯦ, ꯑꯆꯝꯕꯁꯦ ꯆꯥꯔꯗꯤ ꯍꯛꯆꯥꯡ ꯐꯗꯣꯏꯅꯤ꯫" "ꯍꯣꯏ, ꯑꯩꯕꯨꯗꯤ ꯑꯆꯝꯕ ꯆꯥꯔꯒꯦ꯫ ꯑꯗꯣ ꯅꯈꯣꯏ ꯃꯌꯥꯝꯗꯤ ꯀꯃꯥꯏꯅ ꯁꯤꯒꯨꯝꯕꯁꯦ ꯆꯥꯗꯣꯏꯅꯣ?" ꯆꯤꯡꯁꯥꯡꯅ ꯑꯃꯨꯛ, "ꯅꯪꯒ ꯃꯥꯟꯅꯅ ꯑꯩꯈꯣꯏꯁꯨ ꯆꯥꯗꯣꯏꯅꯤ꯫" ꯁꯨꯍꯦꯟꯁꯅꯥ ꯅꯨꯡꯉꯥꯏꯇꯅ ꯍꯥꯏꯔꯛꯏ, "ꯅꯈꯣꯏꯗ ꯆꯥꯕꯗꯤ ꯑꯍꯥꯎꯕ ꯉꯥꯛꯇ ꯄꯤꯖꯩ, ꯑꯗꯣ ꯑꯩꯈꯣꯏꯗ ꯆꯥꯕꯗꯤ ꯑꯆꯝꯕ ꯉꯥꯛꯇ ꯆꯥꯔꯤ꯫ ꯑꯩꯁꯦ ꯅꯥꯔꯝꯗ꯭ꯔꯗꯤ ꯐꯗꯧꯅꯤꯀꯣ꯫" ꯍꯟꯗꯛꯇꯤ ꯆꯦꯡꯂꯩꯅ ꯃꯄꯤ ꯏꯔꯥ ꯆꯦꯟꯅ ꯇꯞꯅ ꯈꯨꯝꯂꯛꯏ, "ꯁꯥꯔ, ꯑꯆꯝꯕꯁꯤꯅ ꯍꯦꯟꯅ ꯍꯥꯎꯕꯅꯤꯗ, ꯃꯈꯣꯏꯒꯤ ꯊꯥꯎ ꯉꯧꯕ ꯌꯦꯟꯁꯥꯡꯗꯒꯤꯗꯤ꯫" ꯁꯨꯍꯦꯟꯁꯅꯥ ꯅꯣꯛꯐꯦꯠ ꯇꯧꯔꯒ, "ꯐꯔꯦ, ꯐꯔꯦ, ꯑꯗꯨꯗꯤ ꯆꯥꯔꯁꯤꯀꯣ꯫" ꯂꯨꯋꯥꯡꯂꯦꯝꯕꯅ, "ꯁꯦ, ꯁꯦ, ꯕꯕꯥ ꯏꯜꯂꯛꯑꯒꯦꯀꯣ꯫" ꯁꯨꯍꯦꯟꯁꯅꯥ ꯇꯞꯅ ꯍꯥꯏꯔꯛꯏ, "ꯌꯥꯔꯅꯤꯌꯦ ꯕꯕꯥ, ꯉꯁꯤꯗꯤ ꯑꯩꯒꯤ ꯃꯔꯨꯞ ꯑꯅꯤꯒ ꯄꯨꯈꯝ ꯑꯃꯠꯇꯗ ꯆꯥꯃꯤꯟꯅꯒꯦ꯫" ꯂꯨꯋꯥꯡꯂꯦꯝꯕ ꯃꯄꯤ ꯁꯤꯟꯊꯅ, "ꯉꯝꯒꯗ꯭ꯔꯣ ꯏꯆꯥꯕꯣ?" "ꯉꯝꯒꯅꯤꯌꯦ꯫" ꯆꯦꯡꯂꯩꯒ ꯑꯟꯖꯂꯤꯒꯁꯨ ꯀꯞꯄ ꯊꯤꯡꯅꯕ ꯍꯣꯠꯅꯕꯗ ꯑꯋꯥꯕ ꯍꯥꯏꯕꯗꯨ ꯑꯣꯏꯔꯤ꯫ ꯃꯈꯣꯏꯈꯛ ꯅꯠꯇꯦ, ꯂꯩꯔꯤꯕ ꯑꯇꯩꯗꯨꯁꯨꯅꯤ, ꯃꯄꯤ ꯁꯤꯟꯊꯗꯕ ꯑꯃꯠꯇ ꯌꯥꯎꯔꯝꯗꯦ꯫ ꯃꯔꯨꯞ ꯑꯍꯨꯝ ꯑꯗꯨ ꯄꯨꯈꯝ ꯑꯃꯠꯇꯗ ꯆꯥꯛꯇꯨ ꯆꯥꯃꯤꯟꯅꯔꯤ꯫ ꯆꯥꯅꯔꯤꯕ ꯃꯌꯥꯝ ꯑꯗꯨ ꯃꯃꯤꯡꯇꯒꯤꯅꯤ, ꯆꯥꯁꯤꯟꯕꯗꯤ ꯏꯌꯥ ꯌꯥꯔꯝꯗꯦ꯫ ꯅꯨꯄꯤ ꯃꯆꯥ ꯑꯅꯤꯗꯨꯁꯨ ꯆꯥꯛ ꯑꯗꯨ ꯁꯤꯛ ꯁꯤꯛꯇꯨꯅ ꯆꯥꯔꯤ꯫ ꯆꯤꯡꯁꯥꯡ ꯆꯥꯛ ꯆꯥꯈꯣꯝ ꯑꯃ ꯂꯧꯈꯠꯂꯒ ꯃꯄꯤ ꯇꯥꯅ ꯁꯨꯍꯦꯟꯁꯅꯥꯗ ꯏꯜꯂꯛꯏ꯫ ꯏꯟꯅ ꯏꯟꯅꯁꯨ ꯍꯥꯏꯔꯛꯏ, "ꯁꯨꯍꯦꯟ, ꯁꯦ, ꯉꯁꯤꯗꯤ ꯑꯩꯅ ꯏꯟꯕ ꯆꯥꯛ ꯑꯁꯦ ꯍꯥꯎꯅ ꯆꯥꯎꯀꯣ꯫" ꯁꯨꯍꯦꯟꯁꯅꯥꯁꯨ ꯅꯣꯛꯐꯦꯠ ꯇꯧꯅ ꯆꯥꯔꯝꯃꯤ꯫ ꯌꯥꯏꯖꯤꯠꯁꯨ ꯆꯥꯈꯣꯝ ꯑꯃ ꯁꯨꯍꯦꯟꯁꯅꯥꯗ ꯏꯜꯂꯛꯏ꯫ ꯁꯨꯍꯦꯟꯁꯅꯥꯁꯨ ꯃꯣꯃꯣꯟ ꯅꯣꯛꯇꯨꯅ ꯆꯥꯔꯤ꯫ ꯆꯥꯅ ꯆꯥꯅꯁꯨ ꯍꯥꯏꯔꯛꯏ, "ꯌꯥꯝ ꯍꯥꯎꯏ ꯅꯈꯣꯏꯅ ꯏꯟꯕꯁꯦ꯫ ꯑꯗꯣ ꯑꯩꯅꯁꯨ ꯏꯜꯂꯛꯀꯦ, ꯍꯥꯎꯕ꯭ꯔꯥ ꯌꯦꯡꯉꯨꯀꯣ꯫" ꯃꯁꯤ ꯍꯥꯏꯗꯨꯅ ꯃꯔꯨꯞ ꯑꯅꯤꯗꯨꯗ ꯉꯝꯕꯣꯏ ꯉꯝꯗꯕꯣꯏ ꯇꯧꯗꯨꯅ ꯆꯥꯛ ꯑꯗꯨ ꯏꯜꯂꯛꯏ꯫ ꯃꯔꯨꯞ ꯑꯅꯤꯗꯨꯁꯨ ꯃꯄꯤ ꯁꯤꯟꯊꯗꯨꯅ ꯏꯜꯂꯛꯏꯕ ꯆꯥꯛ ꯑꯗꯨ ꯆꯥꯔꯝꯃꯤ꯫ ꯁꯨꯍꯦꯟꯁꯅꯥ ꯇꯞꯅ ꯑꯃꯨꯛ ꯍꯥꯏꯔꯛꯂꯝꯃꯤ, "ꯆꯤꯡꯂꯩ, ꯑꯟꯖꯂꯤ, ꯅꯈꯣꯏ ꯑꯅꯤꯁꯨ ꯆꯪꯁꯤꯜꯂꯛꯎ, ꯁꯥꯔꯅ ꯆꯥꯛ ꯏꯟꯕꯤꯒꯦ꯫" ꯆꯤꯡꯂꯩꯒ ꯑꯟꯖꯂꯤꯒꯁꯨ ꯃꯈꯣꯟ ꯊꯣꯛꯅ ꯀꯞꯂꯛꯂꯤ꯫ ꯁꯨꯍꯦꯟꯁꯅꯥ ꯇꯞꯅ ꯍꯥꯏꯔꯛꯏ, "ꯀꯞꯇꯅ ꯂꯩꯔꯅꯨ, ꯂꯥꯛꯑꯣꯅꯦ, ꯊꯦꯡꯉꯦ꯫" ꯃꯈꯣꯏ ꯑꯅꯤꯁꯨ ꯇꯞꯅ ꯆꯪꯁꯤꯜꯂꯛꯏ꯫ ꯁꯨꯍꯦꯟꯁꯅꯥ ꯆꯥꯈꯣꯝ ꯑꯃ ꯂꯧꯈꯠꯇꯨꯅ ꯆꯤꯡꯂꯩꯗ ꯍꯥꯟꯅ ꯏꯟꯗꯨꯅ ꯍꯥꯏꯔꯛꯏ, "ꯉꯁꯤ ꯁꯥꯔꯅ ꯏꯜꯂꯤꯕ ꯆꯥꯛ ꯑꯁꯦ ꯍꯌꯦꯡꯋꯥꯏ ꯅꯪꯅ ꯑꯃꯨꯛ ꯁꯥꯔꯗ ꯏꯟꯒꯗꯕꯅꯤꯀꯣ꯫ ꯃꯇꯝ ꯑꯗꯨꯗ ꯑꯩꯁꯨ ꯏꯃꯥꯅ ꯏꯟꯕ ꯆꯥꯛ ꯑꯗꯣ ꯍꯥꯎꯅ ꯆꯥꯒꯗꯧꯔꯤꯕꯅꯤ꯫" ꯆꯦꯡꯂꯩꯗꯨ ꯍꯤꯛ ꯍꯤꯛ ꯂꯥꯎꯅ ꯀꯞꯊꯣꯔꯛꯏ꯫ ꯁꯨꯍꯦꯟꯁꯅꯥ ꯇꯞꯅ, "ꯅꯪꯕꯨ ꯏꯜꯂꯣꯏ ꯍꯥꯏꯔꯤꯔꯣ?" ꯆꯦꯡꯂꯩ ꯀꯞꯅ ꯀꯞꯅ, "ꯁꯥꯔ, ꯏꯟꯒꯅꯤꯌꯦ, ꯑꯩꯅ ꯁꯣꯏꯗꯅ ꯏꯟꯒꯅꯤꯌꯦ꯫" ꯁꯨꯍꯦꯟꯁꯅꯥ ꯅꯣꯛꯆꯩ꯫ ꯑꯗꯨꯗꯒꯤ ꯆꯥꯈꯣꯝ ꯑꯃꯃꯨꯛ ꯂꯧꯈꯠꯇꯨꯅ ꯑꯟꯖꯂꯤꯗ ꯏꯜꯂꯛꯏ꯫ ꯑꯟꯖꯂꯤꯁꯨ ꯀꯞꯅ ꯀꯞꯅ ꯆꯥꯛ ꯑꯗꯨ ꯆꯥꯔꯝꯃꯤ꯫ ꯁꯨꯍꯦꯟꯁꯅꯥ ꯇꯞꯅ ꯍꯥꯏꯔꯛꯏ, "ꯑꯟꯖꯂꯤ, ꯅꯪ ꯁꯥꯔꯕꯨ ꯋꯥꯔꯧꯒꯅꯨꯀꯣ꯫" ꯋꯥꯍꯩ ꯈꯔꯁꯤ ꯈꯛꯅꯤ ꯍꯥꯏꯕ, ꯑꯗꯨꯕꯨ ꯑꯥꯔꯊ ꯀꯌꯥ ꯐꯨꯝꯗꯨꯅ ꯍꯥꯏꯕ ꯋꯥꯍꯩꯅꯤ꯫ ꯃꯗꯨ ꯂꯩꯔꯤꯕ ꯃꯌꯥꯝꯗꯨꯅꯁꯨ ꯈꯪꯂꯝꯃꯤ꯫ ꯑꯟꯖꯂꯤ ꯀꯞꯅ ꯀꯞꯅ ꯈꯨꯝꯂꯛꯏ, "ꯁꯥꯔ, ꯑꯩ ꯋꯥꯔꯧꯗꯤꯌꯦ꯫ ꯑꯩꯅ ꯁꯥꯔꯕꯨ ꯋꯥꯔꯧꯗꯤꯌꯦ꯫" ꯁꯨꯍꯦꯟꯁꯅꯥ ꯅꯣꯛꯐꯦꯠ ꯇꯧꯅ, "ꯃꯔꯝ ꯃꯣꯛꯏ꯫" ꯁꯨꯍꯦꯟꯁꯅꯥ ꯃꯄꯥꯗ ꯑꯃꯨꯛ ꯑꯣꯟꯁꯤꯟꯗꯨꯅ ꯍꯥꯏꯔꯛꯏ, ꯕꯕꯥ, ꯑꯔꯣꯏꯕ ꯑꯣꯏꯅ ꯕꯕꯥꯕꯨꯁꯨ ꯅꯆꯥꯅ ꯆꯥꯛꯈꯨꯝ ꯑꯃꯠꯇ ꯏꯟꯖꯔꯝꯒꯦ꯫" ꯂꯨꯋꯥꯡꯂꯦꯝꯕ ꯃꯄꯤ ꯇꯥꯅ ꯃꯥꯒꯤ ꯄꯨꯈꯝꯗꯒꯤ ꯆꯥꯛꯈꯨꯝ ꯑꯃ ꯂꯧꯈꯠꯇꯨꯅ ꯃꯥꯅ ꯍꯥꯟꯅ ꯃꯆꯥꯅꯨꯄꯥꯗ ꯏꯜꯂꯛꯏ꯫ ꯏꯟꯅ ꯏꯟꯅꯁꯨ ꯍꯥꯏꯔꯛꯂꯝꯃꯤ, "ꯁꯦ, ꯏꯆꯥ ꯅꯥꯕ ꯐꯔꯣꯀꯣ꯫" ꯁꯨꯍꯦꯟꯁꯅꯥꯁꯨ ꯃꯄꯤ ꯇꯥꯅ ꯃꯄꯥꯅ ꯏꯜꯂꯛꯂꯤꯕ ꯆꯥꯛ ꯑꯗꯨ ꯆꯥꯔꯝꯃꯤ꯫ ꯑꯗꯨꯗꯒꯤ ꯃꯥꯅꯁꯨ ꯃꯄꯥꯗ ꯅꯨꯡꯁꯤꯅ ꯆꯥꯛ ꯑꯗꯨ ꯏꯜꯂꯛꯏ꯫ ꯂꯨꯋꯥꯡꯂꯦꯝꯕꯁꯨ ꯃꯤꯠꯂꯨꯗꯒꯤ ꯄꯦꯔꯥꯡ ꯁꯤꯟꯊꯅ ꯃꯆꯥꯅ ꯏꯜꯂꯛꯂꯤꯕ ꯆꯥꯛ ꯑꯗꯨ ꯆꯥꯔꯤ꯫ ꯁꯨꯍꯦꯟꯁꯅꯥ ꯇꯞꯅ ꯍꯥꯏꯔꯛꯏ, "ꯕꯕꯥ, ꯉꯁꯤ ꯇꯥꯔꯤꯕ ꯄꯤ ꯑꯗꯨꯅ ꯑꯔꯣꯏꯕ ꯑꯣꯏꯍꯟꯕꯤꯌꯨ꯫ ꯃꯇꯨꯡꯗ ꯅꯨꯡꯉꯥꯏꯕꯒꯤ ꯄꯤ ꯅꯠꯇꯅ ꯑꯇꯣꯞꯄ ꯃꯔꯝ ꯑꯃꯠꯇꯒꯤ ꯄꯤ ꯇꯥꯍꯟꯕꯤꯒꯅꯨꯀꯣ꯫" ꯁꯨꯍꯦꯟꯁꯅꯥꯒꯤ ꯃꯇꯧ ꯑꯗꯨꯗ ꯂꯩꯔꯤꯕ ꯃꯌꯥꯝ ꯑꯗꯨ ꯊꯃꯣꯏ ꯁꯣꯛꯅ ꯀꯞꯂꯦ꯫ ꯃꯌꯥꯝ ꯆꯥꯛ ꯆꯥꯕ ꯂꯣꯏꯅꯔꯕꯗ ꯂꯨꯋꯥꯡꯂꯦꯝꯕꯅ ꯇꯞꯅ ꯍꯥꯏꯔꯛꯏ, "ꯆꯥꯛꯁꯨ ꯆꯥꯕ ꯂꯣꯏꯔꯕꯅꯤꯅ ꯏꯆꯥꯕꯨ ꯐꯃꯨꯡꯗ ꯍꯤꯞꯂꯒꯦ ꯍꯥꯏꯔꯤꯕ꯭ꯔꯣ?" "ꯐꯃꯨꯡꯗ ꯍꯤꯞꯃꯟꯗꯅ ꯋꯥꯔꯦ꯫ ꯉꯥꯏꯍꯥꯛ ꯁꯣꯐꯥꯁꯤꯗ ꯋꯥꯔꯤ ꯋꯥꯇꯥꯏ ꯇꯧꯁꯦ ꯑꯩꯈꯣꯏ ꯄꯨꯂꯞ꯫" "ꯍꯣꯏ, ꯍꯣꯏ, ꯏꯆꯥꯅ ꯄꯥꯝꯕꯗꯨ ꯇꯧꯔꯁꯤ꯫" ꯆꯤꯡꯁꯥꯡꯒ ꯌꯥꯏꯖꯤꯠꯀꯅ ꯁꯝꯗꯨꯅ ꯁꯨꯍꯦꯟꯁꯅꯥꯕꯨ ꯊꯥꯔꯤꯕ ꯁꯣꯐꯥꯗꯨꯗ ꯐꯝꯍꯜꯂꯤ꯫ ꯃꯈꯣꯏꯁꯨ ꯂꯣꯏꯅ ꯁꯣꯐꯥꯗꯨꯗ ꯐꯝꯊꯔꯛꯏ꯫ ꯆꯦꯡꯂꯩꯒ ꯑꯟꯖꯂꯤꯒꯅ ꯆꯥꯏꯔꯤꯕ ꯃꯌꯥꯝ ꯑꯗꯨ ꯂꯣꯏꯁꯤꯜꯂꯤ꯫ ꯌꯥꯏꯖꯤꯠ ꯇꯞꯅ ꯁꯨꯍꯦꯟꯁꯅꯥꯗ ꯑꯣꯟꯁꯤꯟꯗꯨꯅ ꯅꯣꯛꯅꯤꯡꯗꯅ ꯅꯣꯛꯐꯦꯠ ꯇꯧꯗꯨꯅ ꯍꯥꯏꯔꯛꯏ, "ꯑꯣꯖꯥꯕꯨ ꯋꯥꯔꯤ ꯁꯥꯁꯦ ꯍꯥꯏꯈꯤꯗꯥꯏꯅꯦ? ꯑꯗꯨꯒ ꯇꯨꯃꯤꯟꯅ ꯂꯩꯔꯤꯗꯨꯅ ꯀꯩꯗꯧꯔꯕ?" ꯁꯨꯍꯦꯟꯁꯅꯥ ꯅꯣꯛꯐꯦꯠ ꯇꯧꯗꯨꯅ ꯍꯥꯏꯔꯛꯏ, "ꯁꯥꯗꯣꯏꯅꯤ꯫ ꯑꯉꯥꯡ ꯑꯅꯤꯁꯦ ꯉꯥꯏꯈꯤꯁꯤ, ꯑꯗꯨꯒ ꯄꯨꯟꯅ ꯁꯥꯟꯅꯁꯤ꯫" ꯂꯨꯋꯥꯡꯂꯦꯝꯕ ꯇꯞꯅ ꯑꯃꯨꯛ, "ꯅꯈꯣꯏ ꯋꯥꯔꯤ ꯋꯥꯇꯥꯏ ꯇꯧꯗꯨꯅ ꯂꯩꯃꯤꯟꯅꯔꯝꯃꯨꯀꯣ, ꯕꯕꯥꯁꯨ ꯀꯩ ꯀꯩꯅꯣ ꯈꯤꯇ ꯌꯦꯡꯁꯤꯜꯂꯨꯈꯤꯒꯦ꯫" "ꯍꯣꯏ ꯕꯕꯥ꯫" ꯁꯨꯍꯦꯟꯁꯅꯥ ꯇꯞꯅ ꯑꯃꯨꯛ, "ꯕꯕꯥ, ꯀꯨꯏꯔꯛꯀꯅꯨ꯫" "ꯍꯣꯏ, ꯍꯣꯏ, ꯀꯨꯏꯔꯛꯑꯣꯏ꯫" ꯂꯨꯋꯥꯡꯂꯦꯝꯕ ꯊꯣꯛꯈ꯭ꯔꯦ꯫ ꯉꯥꯏꯍꯥꯛꯀꯤ ꯃꯇꯨꯡ ꯆꯦꯡꯂꯩꯒ ꯑꯟꯖꯂꯤꯒꯁꯨ ꯊꯕꯛ ꯏꯪꯈꯥꯡ ꯂꯣꯏꯁꯤꯟꯕ ꯂꯣꯏꯔꯗꯨꯅ ꯃꯌꯥꯝ ꯃꯔꯛꯇ ꯆꯪꯂꯛꯏ꯫ ꯃꯗꯨ ꯎꯕꯗ ꯁꯨꯍꯦꯟꯁꯅꯥ ꯇꯞꯅ ꯍꯥꯏꯔꯛꯏ, "ꯂꯥꯛꯑꯣ, ꯅꯈꯣꯏ ꯑꯅꯤꯁꯨ ꯁꯣꯐꯥꯗꯨꯗ ꯐꯝꯃꯨ꯫" ꯆꯦꯡꯂꯩꯅ, ꯍꯣꯏ, ꯁꯥꯔ꯫" ꯃꯈꯣꯏ ꯑꯅꯤꯁꯨ ꯆꯪꯁꯤꯟꯗꯨꯅ ꯇꯣꯉꯥꯟꯕ ꯁꯣꯐꯥꯗꯨꯗ ꯐꯝꯃꯤ꯫ ꯆꯤꯡꯁꯥꯡ ꯃꯄꯤ ꯏꯔꯥ ꯆꯦꯟ ꯅꯣꯛꯐꯦꯠ ꯇꯧꯗꯨꯅ ꯍꯥꯏꯔꯛꯏ, "ꯋꯥꯔꯤ ꯍꯧꯔꯁꯤ꯫" ꯁꯨꯍꯦꯟꯁꯅꯥ ꯅꯣꯛꯏ꯫ ꯑꯗꯨꯗꯒꯤ ꯁꯣꯔ ꯑꯃ ꯁꯥꯡꯅ ꯍꯣꯟꯗꯣꯛꯂꯒ ꯅꯣꯛꯐꯦꯠ ꯇꯧꯗꯨꯅ ꯇꯞꯅ ꯍꯥꯏꯔꯛꯏ, "ꯃꯇꯝꯁꯦ ꯍꯧꯈꯤꯕ ꯈꯪꯍꯧꯗꯦꯀꯣ꯫ ꯆꯤꯡꯁꯥꯡꯅ ꯆꯦꯡꯂꯩꯕꯨ ꯁꯦꯟꯅꯕꯤꯌꯨ ꯍꯥꯏꯔꯛꯄ, ꯑꯩꯅꯁꯨ ꯍꯔꯥꯎ ꯍꯔꯥꯎꯅ ꯌꯥꯈꯤꯕ꯫ ꯃꯗꯨꯗ ꯑꯟꯖꯂꯤꯅ ꯈꯪꯗꯕꯅ ꯅꯨꯡꯉꯥꯏꯇꯕ ꯐꯥꯎꯕ꯫ ꯑꯗꯨꯗꯒꯤ ꯑꯩꯒꯤ ꯏꯇꯧꯗ ꯍꯩꯅꯗꯗꯨꯅ ꯆꯦꯡꯂꯩꯅ ꯑꯩꯉꯣꯟꯗꯒꯤ ꯅꯥꯊꯩꯅꯕ ꯍꯣꯠꯅꯕꯗ ꯇꯣꯏꯅ ꯍꯥꯏꯈꯤꯕ ꯋꯥꯍꯩ ꯑꯃ ꯂꯩ꯫ ꯅꯣꯏ ꯈꯪꯅꯤꯡꯕ꯭ꯔꯥ?" ꯁꯨꯍꯦꯟꯁꯅꯥꯒꯤ ꯃꯇꯧ ꯑꯗꯨꯗ ꯂꯩꯔꯤꯕ ꯃꯔꯤ ꯑꯗꯨ ꯃꯄꯤ ꯁꯤꯟꯊꯔꯛꯏ꯫ ꯆꯦꯡꯂꯩꯗꯤ ꯃꯆꯤꯟ ꯃꯦꯟꯁꯤꯟꯗꯨꯅ ꯋꯥꯅ ꯈꯥꯡꯂꯤ꯫ ꯃꯥ ꯈꯪꯏ, ꯁꯨꯍꯦꯟꯁꯅꯥꯅ ꯍꯥꯏꯔꯛꯀꯗꯕ ꯋꯥ ꯑꯗꯨ ꯃꯥ ꯈꯪꯏ꯫ ꯃꯌꯥꯝꯅ ꯃꯥꯒꯤ ꯄꯥꯎꯈꯨꯝ ꯄꯤꯕꯒꯤ ꯃꯍꯨꯠ ꯀꯞꯄꯒ ꯂꯩꯕ ꯑꯗꯨꯗ ꯁꯨꯍꯦꯟꯁꯅꯥꯁꯨ ꯃꯄꯤ ꯏꯔꯥ ꯆꯦꯟꯗꯨꯅ ꯍꯥꯏꯔꯛꯏ, "ꯀꯩꯅꯣ, ꯅꯣꯏꯅ ꯁꯨꯝ ꯀꯞꯄꯒ ꯂꯩꯔꯤꯁꯤꯕꯣ? ꯑꯩꯅ ꯉꯥꯡꯕꯁꯦ ꯅꯈꯣꯏ ꯀꯅꯥꯝꯇ ꯇꯥꯅꯤꯡꯗꯕ꯭ꯔꯣ? ꯑꯩ ꯋꯥ ꯉꯥꯡꯕ ꯂꯦꯞꯄꯣ ꯍꯥꯏꯔꯤꯔꯣ? ꯅꯈꯣꯏ ꯃꯌꯥꯝꯅ ꯁꯨꯝ ꯀꯞꯄꯒ ꯂꯩꯔꯒ ꯑꯩꯅ ꯀꯃꯥꯏꯅ ꯊꯋꯥꯏ ꯅꯨꯡꯉꯥꯏꯒꯗꯣꯏꯅꯣ?" ꯃꯁꯤ ꯍꯥꯏꯗꯨꯅ ꯀꯞꯂꯛꯏ꯫ ꯑꯟꯖꯂꯤ ꯀꯞꯇꯨꯅ ꯑꯃꯨꯛ, "ꯁꯥꯔ, ꯀꯞꯄꯔꯣꯏꯌꯦ, ꯑꯩꯈꯣꯏ ꯀꯞꯄꯔꯣꯏꯌꯦ, ꯁꯥꯔ꯫" ꯆꯤꯡꯁꯥꯡꯅ ꯃꯄꯤ ꯇꯥꯅ ꯑꯃꯨꯛ ꯍꯥꯏꯔꯛꯏ, "ꯆꯦꯡꯂꯩꯅ ꯍꯥꯏ ꯍꯥꯏꯕꯗꯣ ꯀꯔꯤꯅꯣ ꯍꯥꯏꯔꯣ, ꯇꯥꯔꯒꯦ꯫" ꯁꯨꯍꯦꯟꯁꯅꯥ ꯃꯁꯥ ꯏꯁꯣꯟ ꯁꯣꯟꯅ ꯅꯣꯛꯇꯨꯅ ꯐꯥꯒꯤ ꯇꯧꯔꯛꯏ꯫ "ꯅꯪꯗꯤ ꯇꯥꯅꯤꯡꯉꯝꯒꯅꯤꯌꯦ꯫ ꯅꯍꯥꯟꯋꯥꯏꯁꯨ ꯅꯨꯡꯇꯤꯒꯤ ꯑꯗꯨꯝ ꯍꯪꯉꯛꯏꯗꯨꯅꯤ ꯆꯦꯡꯂꯩꯒꯤ ꯃꯔꯝꯗ꯫" ꯆꯦꯡꯂꯩ ꯀꯞꯄ ꯑꯗꯨ ꯃꯈꯣꯟ ꯊꯣꯛꯂꯛꯂꯦ, ꯑꯗꯨꯕꯨ ꯋꯥꯅ ꯃꯆꯤꯟ ꯆꯤꯛꯁꯤꯟꯗꯨꯅ ꯈꯥꯡꯂꯤ꯫ ꯌꯥꯏꯖꯤꯠ ꯁꯤꯟꯊꯔꯛꯂꯤꯕ ꯃꯄꯤ ꯑꯗꯨ ꯇꯩꯊꯣꯛꯇꯨꯅ ꯇꯞꯅ ꯍꯥꯏꯔꯛꯏ, "ꯍꯥꯏꯔꯛꯑꯣꯁꯦ, ꯑꯩꯁꯨ ꯇꯥꯗꯣꯏꯒꯤ ꯉꯥꯏꯔꯕꯅꯤ꯫" ꯁꯨꯍꯦꯟꯁꯅꯥ ꯄꯤꯔꯥꯡꯂꯛꯇ ꯃꯣꯃꯣꯟ ꯅꯣꯛꯇꯨꯅ ꯍꯥꯏꯔꯛꯂꯝꯃꯤ, "ꯑꯗꯨꯕꯨꯔꯣ, ꯆꯦꯡꯂꯩꯅ ꯑꯩꯉꯣꯟꯗꯒꯤ ꯅꯥꯊꯩꯅꯕ ꯍꯣꯠꯅꯕꯗ ꯍꯥꯏꯕ ꯋꯥꯍꯩꯗꯣ ꯑꯇꯩ ꯀꯔꯤꯁꯨ ꯅꯠꯇꯦ꯫ ꯁꯥꯔ, ꯅꯪꯁꯦ ꯑꯟꯖꯂꯤꯅ ꯌꯥꯝ ꯅꯨꯡꯁꯤꯖꯕꯅꯤ꯫ ꯁꯤꯒꯤ ꯋꯥꯍꯩꯁꯦ ꯑꯗꯨꯝ ꯍꯥꯏꯗꯣꯏꯅꯤ꯫" ꯁꯨꯍꯦꯟꯁꯅꯥꯒꯤ ꯋꯥꯍꯩ ꯑꯗꯨꯗ ꯑꯟꯖꯂꯤꯗꯤ ꯍꯤꯛ ꯍꯤꯛ ꯂꯥꯎꯅ ꯀꯞꯂꯛꯏ꯫ ꯁꯨꯍꯦꯟꯁꯅꯥꯁꯨ ꯃꯈꯥ ꯇꯥꯗꯨꯅ ꯑꯗꯨꯝ ꯍꯥꯏꯔꯛꯏ꯫ ꯑꯩꯁꯨ ꯊꯃꯣꯏ ꯑꯃꯗꯤ ꯄꯥꯜꯂꯨꯕꯅꯤꯅ ꯅꯨꯡꯁꯤꯔꯤ ꯄꯣꯠꯅꯤꯗ꯫ ꯑꯗꯣ ꯐꯣꯡꯗꯣꯛꯄ ꯉꯝꯈꯤꯗꯕꯅꯤ꯫ ꯍꯟꯗꯛꯇꯤ ꯑꯟꯖꯂꯤ ꯀꯞꯅ ꯀꯞꯅ ꯋꯥꯅ ꯍꯥꯏꯔꯛꯏ꯫ ꯁꯥꯔ, ꯇꯣꯛꯄꯤꯔꯣ꯫ ꯑꯩ ꯈꯥꯡꯕ ꯉꯝꯕꯒꯤ ꯄꯥꯡꯒꯜ ꯂꯩꯁꯤꯜꯂꯛꯇ꯭ꯔꯦ꯫ ꯁꯨꯍꯦꯟꯁꯅꯥ ꯇꯣꯛꯇꯦ, ꯌꯥꯏꯖꯤꯠꯇ ꯑꯃꯨꯛ ꯑꯣꯟꯁꯤꯟꯗꯨꯅ ꯍꯥꯏꯔꯛꯏ꯫ ꯅꯪꯅ ꯍꯥꯏꯈꯤꯕꯗꯣ ꯑꯟꯖꯂꯤꯒ ꯀꯣꯛ ꯅꯨꯡꯁꯤꯅꯧ ꯌꯥꯗ꯭ꯔꯥ? ꯆꯤꯡꯁꯥꯡꯁꯨ ꯑꯩꯈꯣꯏ ꯃꯆꯥꯒ ꯅꯨꯡꯁꯤꯅꯔꯤꯁꯦꯅ ꯍꯦꯛ ꯍꯦꯛ ꯍꯥꯏꯕꯗꯣ꯫ ꯃꯇꯝ ꯑꯗꯨꯗ ꯑꯩꯁꯨ ꯐꯣꯡꯗꯣꯛꯑꯁꯤꯔ ꯀꯥꯏꯅ ꯈꯜꯂꯤ ꯄꯣꯠꯅꯤ꯫ ꯑꯗꯣ ꯉꯝꯈꯤꯗꯦ꯫ ꯉꯝꯗꯕꯅꯁꯨ ꯐꯩꯗ꯫ ꯌꯥꯏꯖꯤꯠ ꯀꯞꯇꯨꯅ ꯍꯥꯏꯔꯛꯏ꯫ ꯁꯨꯍꯦꯟ, ꯅꯁꯥꯗꯣ ꯋꯥꯔꯅꯤ꯫ ꯋꯥ ꯌꯥꯝꯅ ꯉꯥꯡꯒꯅꯨ꯫ ꯇꯟꯖꯥ ꯑꯗꯨ ꯂꯧꯗꯨꯅ ꯆꯦꯡꯂꯩ ꯃꯥꯅ ꯌꯥꯜꯂꯛꯄ ꯕꯦꯒ ꯑꯗꯨꯗꯒꯤ ꯀꯤꯠꯀꯦꯠ ꯆꯣꯀ꯭ꯂꯦꯠ ꯃꯌꯥꯝ ꯑꯃ ꯂꯧꯊꯣꯔꯛꯏ꯫ ꯃꯇꯧ ꯑꯗꯨꯗ ꯂꯩꯔꯤꯕ ꯃꯌꯥꯝ ꯑꯗꯨ ꯏꯉꯛ ꯉꯛꯏ꯫ ꯆꯦꯡꯂꯩ ꯇꯞꯅ ꯁꯨꯍꯦꯟꯁꯅꯥꯒꯤ ꯃꯅꯥꯛꯇ ꯆꯪꯁꯤꯜꯂꯛꯇꯨꯅ ꯆꯣꯀ꯭ꯂꯦꯠꯁꯤꯡ ꯑꯗꯨ ꯃꯃꯥꯡꯗ ꯊꯝꯗꯨꯅ ꯍꯥꯏꯔꯛꯏ꯫ ꯁꯥꯔ, ꯆꯣꯀ꯭ꯂꯦꯠꯁꯤ ꯅꯤꯡꯁꯤꯡꯂꯤꯕ꯭ꯔꯥ? ꯃꯄꯤꯁꯨ ꯁꯤꯟꯊꯔꯛꯏ ꯆꯦꯡꯂꯩꯗꯣ꯫ ꯁꯨꯍꯦꯟꯁꯅꯥꯁꯨ ꯅꯣꯛꯐꯦꯠ ꯇꯧꯔꯒ, ꯅꯤꯡꯁꯤꯡꯂꯤ꯫ ꯌꯥꯝꯅ ꯅꯨꯡꯁꯤꯕ ꯋꯥꯔꯤꯅꯤ꯫ ꯃꯔꯨꯞ ꯑꯃꯅ ꯃꯔꯨꯞ ꯑꯃꯒꯤꯗꯃꯛꯇ ꯑꯆꯣꯞ ꯑꯔꯦꯝ ꯊꯤꯗꯅ ꯇꯧꯈꯤꯕ ꯊꯕꯛꯅꯤ꯫ ꯆꯤꯡꯁꯥꯡꯁꯨ ꯃꯄꯤ ꯁꯤꯟꯊꯅ ꯍꯥꯏꯔꯛꯏ꯫ ꯆꯦꯡꯂꯩ ꯏꯕꯥꯅꯤꯒꯤ ꯅꯨꯡꯁꯤ ꯂꯝꯕꯤꯗ ꯁꯨꯍꯦꯟ, ꯅꯪꯁꯨ ꯃꯔꯨ ꯑꯣꯏꯕ ꯃꯤꯁꯛ ꯑꯃ ꯑꯣꯏꯗꯨꯅ ꯂꯥꯛꯈꯤꯕꯅꯤ꯫ ꯁꯨꯍꯦꯟꯁꯅꯥꯁꯨ ꯇꯞꯅ ꯑꯗꯨꯝ ꯈꯨꯝꯂꯛꯏ꯫ ꯑꯗꯨꯅꯕꯨ ꯍꯟꯗꯛ ꯃꯄꯣꯛ ꯑꯁꯤ ꯂꯣꯏꯗꯨꯅ ꯅꯈꯣꯏ ꯃꯌꯥꯝꯕꯨ ꯊꯥꯗꯣꯛꯇꯨꯅ ꯆꯠꯈ꯭ꯔꯕꯁꯨ, ꯑꯅꯧꯕ ꯃꯄꯣꯛꯇ ꯅꯈꯣꯏ ꯑꯅꯤꯒꯤ ꯅꯆꯥ ꯀꯣꯛꯍꯟ ꯂꯥꯏꯍꯟ ꯑꯣꯏꯅ ꯑꯩ ꯑꯃꯨꯛ ꯂꯥꯛꯀꯗꯧꯔꯤꯕꯁꯤꯗꯤ ꯅꯈꯣꯏ ꯑꯅꯤꯒꯤ ꯄꯨꯟꯁꯤꯗ ꯑꯩ ꯌꯥꯎꯗ꯭ꯔꯕꯗꯤ ꯃꯄꯨꯡ ꯐꯥꯗꯕ ꯄꯨꯟꯁꯤ ꯈꯣꯡꯆꯠ ꯑꯣꯏꯒꯅꯤ꯫ ꯃꯗꯨ ꯑꯣꯏꯗꯅꯕ ꯑꯅꯧꯕ ꯃꯄꯣꯛꯇ ꯑꯩ ꯑꯃꯨꯛ ꯂꯥꯛꯀꯗꯧꯔꯤꯕꯅꯤ꯫ ꯃꯇꯝ ꯑꯗꯨꯗ ꯑꯟꯖꯂꯤꯒꯤ ꯕꯣꯔꯕꯥꯇꯣꯟꯁꯨ ꯑꯩꯅ ꯆꯠꯀꯗꯧꯔꯤꯕꯅꯤ꯫ ꯋꯥꯍꯩ ꯈꯔꯁꯤ ꯍꯥꯏꯗꯨꯅ ꯁꯨꯍꯦꯟꯁꯅꯥ ꯃꯤꯠꯂꯨꯗꯒꯤ ꯄꯤꯔꯥꯡ ꯁꯤꯟꯊꯔꯛꯏ꯫ ꯍꯟꯗꯛꯇꯤ ꯂꯩꯔꯤꯕ ꯃꯌꯥꯝ ꯑꯗꯨ ꯃꯈꯣꯜ ꯊꯣꯛꯅ ꯀꯞꯂꯛꯂꯤ꯫ ꯆꯦꯡꯂꯩꯁꯨ ꯀꯞꯂꯒ, "ꯁꯥꯔ, ꯆꯣꯀ꯭ꯂꯦꯠꯁꯤꯡ ꯑꯁꯦ ꯁꯥꯔꯒꯤ ꯃꯐꯝꯗ ꯑꯃꯨꯛ ꯄꯤꯖꯔꯒꯦ꯫" "ꯄꯤꯒꯅꯨ꯫ ꯑꯗꯣ ꯑꯃꯈꯛ ꯈꯣꯛꯂꯛꯎ, ꯁꯥꯔ ꯆꯥꯒꯦ꯫ ꯅꯈꯣꯏ ꯃꯌꯥꯝꯁꯨ ꯆꯥꯎ꯫ ꯑꯗꯨꯒ ꯑꯔꯦꯝꯕꯁꯤꯡ ꯑꯗꯨꯅ ꯁꯥꯔꯕꯨ ꯅꯤꯡꯁꯤꯡꯕ ꯑꯣꯏꯅ ꯃꯥꯡꯍꯟꯗꯅ ꯆꯦꯛꯁꯤꯟꯅ ꯊꯝꯖꯤꯜꯂꯨꯀꯣ꯫" ꯆꯦꯡꯂꯩ ꯈꯣꯟꯖꯦꯜ ꯇꯅꯤꯛ ꯇꯅꯤꯛꯅ, "ꯊꯝꯒꯦ ꯁꯥꯔ꯫" ꯆꯦꯡꯂꯩꯒꯤ ꯃꯈꯨꯠꯇꯒꯤ ꯑꯟꯖꯂꯤ ꯆꯣꯀ꯭ꯂꯦꯠ ꯑꯗꯨ ꯑꯃ ꯂꯧꯗꯨꯅ ꯈꯣꯛꯏ꯫ ꯑꯗꯨꯒ ꯁꯨꯍꯦꯟꯁꯅꯥꯒꯤ ꯃꯅꯥꯛꯇ ꯆꯪꯁꯤꯜꯂꯛꯏ꯫ ꯃꯇꯧ ꯑꯗꯨꯗ ꯁꯨꯍꯦꯟꯁꯅꯥꯁꯨ ꯃꯄꯤ ꯁꯤꯟꯊꯅ ꯃꯥꯏꯊꯣꯡꯗ ꯅꯣꯛꯐꯦꯠ ꯇꯧꯅ ꯌꯦꯡꯂꯤ꯫ ꯑꯟꯖꯂꯤ ꯇꯞꯅ ꯅꯨꯡꯁꯤꯅ ꯄꯦꯔꯤ ꯄꯦꯔꯤ ꯇꯧꯗꯨꯅ ꯍꯥꯏꯔꯛꯏ, "ꯁꯥꯔ, ꯑꯩ ꯏꯟꯒꯦꯀꯣ꯫" ꯃꯁꯤ ꯍꯥꯏꯗꯨꯅ ꯆꯣꯀ꯭ꯂꯦꯠ ꯑꯗꯨ ꯁꯨꯍꯦꯟꯁꯅꯥꯒꯤ ꯃꯆꯤꯟ ꯃꯌꯥꯗ ꯊꯝꯂꯛꯏ꯫ ꯁꯨꯍꯦꯟꯁꯅꯥꯁꯨ ꯄꯤꯔꯥꯡꯂꯛꯇ ꯃꯣꯃꯣꯟ ꯅꯣꯛꯇꯨꯅ ꯆꯥꯔꯝꯃꯤ꯫ ꯃꯇꯧ ꯑꯗꯨ ꯀꯅꯥꯁꯨ ꯌꯦꯡꯕ ꯉꯝꯂꯝꯗꯦ꯫ ꯃꯃꯤꯠꯇꯒꯤ ꯃꯄꯤ ꯁꯤꯟꯊꯅ ꯊꯃꯣꯏ ꯁꯣꯛꯅ ꯀꯞꯅꯔꯤ꯫ ꯇꯟꯖꯥ ꯑꯗꯨꯗ ꯂꯨꯋꯥꯡꯂꯦꯝꯕꯁꯨ ꯆꯪꯂꯛꯇꯨꯅ ꯍꯥꯏꯔꯛꯏ, "ꯅꯈꯣꯏꯕꯨ ꯀꯞꯇꯨꯅ ꯂꯩꯔꯕꯣ?" ꯆꯤꯡꯁꯥꯡ ꯁꯤꯟꯊꯔꯛꯂꯤꯕ ꯃꯄꯤ ꯑꯗꯨ ꯇꯩꯊꯣꯛꯇꯨꯅ ꯍꯥꯏꯔꯛꯏ, "ꯕꯕꯥ, ꯀꯞꯇꯦꯗ꯫" ꯂꯨꯋꯥꯡꯂꯦꯝꯕ ꯇꯞꯅ ꯁꯣꯔ ꯑꯃ ꯁꯥꯡꯅ ꯍꯣꯟꯗꯣꯛꯏ꯫ ꯃꯥꯁꯨ ꯈꯪꯂꯤꯕꯅꯤ ꯃꯌꯥꯝ ꯑꯗꯨ ꯊꯃꯣꯏ ꯁꯣꯛꯅ ꯀꯞꯂꯦ ꯍꯥꯏꯕ꯫ ꯑꯗꯨꯕꯨ ꯍꯥꯏꯗ ꯌꯥꯗꯗꯨꯅ, ꯍꯪꯗ ꯌꯥꯗꯗꯨꯅ ꯃꯤꯑꯣꯏꯕꯒꯤ ꯆꯠꯅꯕꯤ ꯑꯃ ꯑꯣꯏꯅ ꯍꯪꯂꯤꯕꯅꯤ꯫ ꯁꯨꯍꯦꯟꯁꯅꯥꯅ, "ꯑꯩ ꯐꯝꯕꯁꯤ ꯋꯥꯔꯦ, ꯐꯃꯨꯡꯗ ꯑꯃꯨꯛ ꯍꯤꯞꯄꯒꯦ꯫" ꯇꯞꯅ, ꯌꯥꯝꯅ ꯋꯥꯅ ꯍꯥꯏꯔꯛꯄꯅꯤ꯫ ꯂꯨꯋꯥꯡꯂꯦꯝꯕꯅ, "ꯍꯣꯏ, ꯍꯣꯏ, ꯏꯆꯥꯅ ꯋꯥꯔꯕꯗꯤ ꯍꯤꯞꯄꯁꯤ꯫" ꯆꯤꯡꯁꯥꯡꯒ ꯌꯥꯏꯖꯤꯠꯀꯅ ꯁꯝꯗꯨꯅ ꯁꯨꯍꯦꯟꯁꯅꯥꯕꯨ ꯑꯃꯨꯛ ꯐꯃꯨꯡ ꯇꯝꯅ ꯄꯨꯔꯛꯇꯨꯅ ꯇꯞꯅ ꯍꯤꯞꯍꯜꯂꯤ꯫ ꯁꯨꯍꯦꯟꯁꯅꯥꯁꯨ ꯇꯞꯅ ꯍꯤꯞꯊꯔꯒ ꯃꯃꯤꯠ ꯏꯔꯥ ꯆꯦꯅ ꯂꯩꯔꯤꯕ ꯃꯌꯥꯝ ꯑꯗꯨ ꯑꯃꯃꯝꯇ ꯑꯣꯏꯅ ꯁꯨꯅꯕ ꯌꯦꯡꯂꯒ ꯈꯣꯟꯖꯦꯜ ꯄꯤꯛꯂꯞꯅ ꯍꯥꯏꯔꯛꯂꯝꯃꯤ꯫ "ꯅꯈꯣꯏ ꯃꯌꯥꯝ ꯉꯥꯏꯍꯥꯛꯇꯤ ꯑꯩꯒꯤ ꯅꯥꯛꯇ ꯑꯗꯨꯝ ꯂꯩꯌꯨꯀꯣ, ꯀꯅꯥꯁꯨ ꯆꯠꯈꯤꯅꯨ꯫" ꯆꯤꯡꯁꯥꯡ ꯀꯞꯅꯤꯡꯕ ꯑꯗꯨ ꯋꯥꯅ ꯈꯥꯡꯁꯤꯟꯗꯨꯅ ꯍꯥꯏꯔꯛꯏ꯫ "ꯂꯩꯒꯅꯤꯌꯦ, ꯑꯩꯈꯣꯏ ꯅꯪꯒꯤ ꯅꯥꯛꯇ ꯂꯣꯏꯅ ꯂꯩꯔꯤꯌꯦ꯫ ꯅꯈꯣꯏ ꯀꯅꯥꯝꯇ ꯀꯞꯀꯅꯨꯀꯣ꯫ ꯑꯩꯒꯤ ꯕꯕꯥꯕꯨꯁꯨ ꯅꯈꯣꯏꯅ ꯌꯦꯡꯁꯤꯟꯕꯤꯔꯛꯎꯀꯣ꯫" ꯃꯄꯤ ꯇꯥꯅ ꯍꯥꯏꯔꯛꯄꯅꯤ꯫ ꯌꯥꯏꯖꯤꯠ ꯁꯤꯟꯊꯔꯛꯂꯤꯕ ꯃꯄꯤ ꯑꯗꯨ ꯐꯠ ꯐꯠ ꯇꯩꯊꯣꯛꯇꯨꯅ ꯈꯣꯟꯖꯦꯜ ꯑꯗꯨ ꯇꯅꯤꯛ ꯇꯅꯤꯛꯅ ꯍꯥꯏꯔꯛꯏ꯫ "ꯌꯦꯡꯁꯤꯟꯗꯣꯏꯅꯤ꯫ ꯑꯩꯈꯣꯏ ꯃꯌꯥꯝꯅ ꯌꯦꯡꯁꯤꯟꯗꯣꯏꯅꯤ꯫" ꯁꯨꯍꯦꯟꯁꯅꯥ ꯃꯣꯃꯣꯟ ꯅꯣꯛꯆꯩ꯫ ꯑꯗꯨꯗꯒꯤꯗꯤ ꯆꯤꯡꯁꯥꯡꯗ ꯑꯃꯨꯛ ꯑꯣꯟꯁꯤꯟꯗꯨꯅ ꯍꯥꯏꯔꯛꯏ꯫ "ꯆꯤꯡꯁꯥꯡ, ꯅꯪꯅ ꯑꯩꯅ ꯍꯥꯏꯕ ꯌꯥꯕꯤꯗꯨꯅ ꯑꯟꯖꯂꯤꯕꯨ ꯑꯩꯒꯤ ꯃꯤꯠꯃꯥꯡꯗ ꯎꯍꯟꯕꯤꯕꯒꯤꯗꯃꯛꯇꯁꯨ ꯍꯥꯏꯅꯤꯡꯉꯥꯏ ꯂꯩꯇꯅ ꯊꯥꯒꯠꯆꯔꯤ꯫" ꯁꯨꯍꯦꯟ꯫ ꯁꯨꯍꯦꯟꯁꯅꯥ ꯇꯞꯅ ꯑꯟꯖꯂꯤꯗ ꯑꯃꯨꯛ ꯌꯦꯡꯗꯨꯅ ꯈꯣꯟꯖꯦꯜ ꯑꯗꯨ ꯇꯅꯤꯛ ꯇꯅꯤꯛꯅ ꯍꯥꯏꯔꯛꯏ꯫ "ꯑꯩ ꯏꯁꯩ ꯇꯥꯅꯤꯡꯉꯤ꯫ ꯏꯁꯩ ꯁꯛꯂꯛꯑꯣ꯫" ꯁꯨꯍꯦꯟꯁꯅꯥꯅ ꯑꯗꯨꯝꯅ ꯍꯥꯏꯔꯛꯄ ꯑꯗꯨꯗ ꯑꯟꯖꯂꯤꯗꯨ ꯀꯞꯂꯛꯏ꯫ ꯃꯌꯥꯝꯗꯨꯁꯨ ꯃꯃꯥꯏ ꯑꯣꯟꯊꯣꯛꯇꯨꯅ ꯀꯞꯅꯔꯤ꯫ ꯁꯨꯍꯦꯟꯁꯅꯥ ꯌꯥꯝꯅ ꯋꯥꯅ ꯑꯃꯨꯛꯀꯁꯨ ꯍꯥꯏꯔꯛꯏ꯫ "ꯑꯟꯖꯂꯤ, ꯏꯁꯩ ꯁꯛꯂꯛꯑꯣ, ꯁꯥꯔ ꯄꯣꯊꯥꯒꯦ꯫" ꯆꯤꯡꯁꯥꯡꯁꯨ ꯃꯄꯤ ꯇꯥꯅ, "ꯕꯤꯃꯥ, ꯁꯛꯂꯛꯑꯣ, ꯅꯈꯣꯏꯒꯤ ꯁꯥꯔꯁꯦ ꯄꯣꯊꯥꯒꯦꯌꯦ꯫" ꯍꯟꯗꯛꯇꯤ ꯑꯟꯖꯂꯤꯁꯨ ꯍꯣꯏ ꯍꯥꯏꯕꯒꯨꯝꯅ ꯃꯉꯛ ꯑꯗꯨ ꯅꯣꯝꯂꯛꯏ꯫ ꯃꯇꯧ ꯑꯗꯨꯗ ꯁꯨꯍꯦꯟꯁꯅꯥꯁꯨ ꯅꯣꯛꯐꯦꯠ ꯇꯧꯖꯩ꯫ ꯑꯟꯖꯂꯤꯁꯨ ꯃꯄꯤ ꯇꯥꯅ ꯌꯥꯝꯅ ꯋꯥꯅ ꯈꯣꯟꯖꯦꯜ ꯇꯅꯤꯛ ꯇꯅꯤꯛꯅ ꯏꯁꯩ ꯁꯛꯂꯛꯏ꯫ ꯅꯨꯡꯁꯤꯔꯕ ꯑꯩꯒꯤ ꯊꯋꯥꯏ ꯃꯉꯥꯜ, ꯀꯩꯗꯧꯉꯩ ꯀꯥꯏꯅꯅꯤ ꯅꯪꯒ? ꯋꯥꯔꯦ ꯋꯥꯃꯤꯟꯅꯩ, ꯅꯨꯡꯉꯥꯏꯔꯦ ꯅꯨꯡꯉꯥꯏꯃꯤꯟꯅꯩ, ꯑꯁꯨꯛ ꯀꯨꯏꯅ ꯇꯤꯟꯅꯔꯛꯄ ꯅꯪꯒ꯫ ꯅꯨꯡꯁꯤꯔꯕ ꯑꯩꯒꯤ ꯊꯋꯥꯏ ꯃꯉꯥꯜ, ꯀꯩꯗꯧꯉꯩ ꯀꯥꯏꯅꯅꯤ ꯅꯪꯒ? ꯏꯁꯩ ꯑꯗꯨ ꯂꯣꯏꯗ꯭ꯔꯤꯉꯩ ꯅꯣꯛꯐꯦꯠ ꯇꯧꯅ ꯏꯁꯩ ꯇꯥꯔꯝꯕ ꯁꯨꯍꯦꯟꯁꯅꯥ ꯃꯃꯤꯠ ꯑꯗꯨ ꯇꯞꯅ ꯎꯏꯁꯤꯟꯈ꯭ꯔꯦ꯫ ꯃꯇꯧꯗꯨꯗ ꯃꯌꯥꯝ ꯄꯥꯈꯠꯅ ꯁꯨꯍꯦꯟꯁꯅꯥꯒꯤ ꯃꯁꯥ ꯅꯣꯝꯗꯨꯅ ꯍꯧꯗꯣꯛꯅꯔꯤ꯫ ꯑꯟꯖꯂꯤꯁꯨ ꯁꯨꯍꯦꯟꯁꯅꯥꯒꯤ ꯊꯋꯥꯏ ꯌꯥꯎꯗ꯭ꯔꯕ ꯍꯛꯆꯥꯡ ꯑꯗꯨꯕꯨ ꯅꯣꯝꯗꯨꯅ ꯀꯞꯂꯛꯏ꯫ ꯁꯥꯔ, ꯃꯤꯠ ꯄꯥꯡꯉꯣ꯫ ꯁꯦ, ꯃꯤꯠ ꯄꯥꯡꯉꯣ꯫ ꯁꯥꯔꯕꯨ ꯏꯁꯩ ꯇꯥꯅꯤꯡꯉꯦ ꯍꯥꯏꯕꯗꯥꯏꯅꯦ? ꯑꯗꯨꯒ ꯀꯔꯤꯒꯤ ꯏꯁꯩ ꯂꯣꯏꯕ ꯐꯥꯎꯕ ꯇꯥꯗ꯭ꯔꯤꯅꯣ? ꯍꯧꯒꯠꯂꯣ, ꯑꯩ ꯏꯁꯩ ꯁꯛꯀꯦ꯫ ꯍꯧꯒꯠꯂꯣ ꯍꯥꯏꯕꯅꯦ, ꯁꯥꯔ꯫ ꯀꯩꯒꯤꯅꯣ ꯑꯩꯅ ꯀꯧꯕ ꯈꯨꯝꯗ꯭ꯔꯤꯁꯦ? ꯀꯩꯒꯤꯅꯣ? ꯁꯦ, ꯑꯩꯅ ꯀꯧꯕꯁꯦ ꯑꯃꯨꯛꯇ ꯈꯨꯝꯃꯛꯑꯣ, ꯁꯥꯔ꯫ ꯍꯤꯛ ꯍꯤꯛ ꯂꯥꯎꯅ ꯑꯟꯖꯂꯤ ꯑꯉꯥꯎꯕꯤꯒ ꯄꯥꯡꯈꯛ ꯑꯣꯏꯅ ꯀꯞꯂꯛꯂꯤ꯫ ꯆꯦꯡꯂꯩꯁꯨ ꯁꯨꯍꯦꯟꯁꯅꯥꯕꯨ ꯀꯧꯗꯨꯅ ꯀꯞꯂꯛꯂꯤ꯫ ꯁꯥꯔ, ꯀꯩꯒꯤꯅꯣ ꯑꯩꯈꯣꯏ ꯃꯌꯥꯝꯕꯨ ꯊꯥꯗꯣꯛꯇꯨꯅ ꯆꯠꯂꯤꯕ? ꯀꯩꯒꯤ ꯆꯠꯂꯤꯅꯣ? ꯍꯧꯖꯤꯛꯇꯤ ꯁꯥꯔꯒꯤ ꯃꯃꯣꯟ ꯅꯣꯛꯄ ꯃꯥꯏꯊꯣꯡ ꯑꯗꯣ ꯎꯕ ꯐꯪꯉꯔꯣꯏꯌꯦ꯫ ꯂꯨꯋꯥꯡꯂꯦꯝꯕꯁꯨ ꯃꯆꯥꯒꯤ ꯃꯃꯥꯏ ꯑꯗꯨ ꯅꯥꯟꯗꯨꯅ ꯇꯦꯟꯊꯥꯔꯛꯏ꯫ ꯄꯣꯛꯄꯗꯒꯤ ꯃꯃꯥꯒꯤ ꯃꯤꯅꯨꯡꯁꯤ ꯀꯔꯤꯅꯣ ꯈꯪꯖꯔꯛꯇ꯭ꯔꯕ ꯏꯆꯥꯅꯤ꯫ ꯃꯔꯥꯏꯕꯛ ꯊꯤꯅ ꯍꯧꯔꯛꯄꯅꯤ꯫ ꯏꯆꯥꯗꯤ ꯅꯨꯡꯉꯥꯏꯅ ꯄꯣꯊꯥꯔꯣꯀꯣ꯫ ꯏꯆꯥꯅ ꯇꯠꯇꯅ ꯍꯥꯏꯕ ꯏꯃꯥꯒꯤ ꯃꯤꯅꯨꯡꯁꯤ ꯄꯥꯝꯃꯦ, ꯏꯃꯥꯒ ꯄꯨꯟꯅ ꯂꯩꯃꯤꯟꯅꯅꯤꯡꯉꯦꯅ ꯇꯣꯏꯅ ꯍꯥꯏꯕꯗꯣ, ꯂꯥꯏꯔꯝꯂꯦꯟꯗ ꯅꯃꯥꯒ ꯄꯨꯟꯅ ꯅꯨꯡꯉꯥꯏꯅ ꯂꯩꯌꯨꯀꯣ꯫ ꯑꯗꯨꯕꯨ ꯀꯔꯤꯒꯨꯝꯕ ꯃꯊꯪꯒꯤ ꯃꯄꯣꯛ ꯍꯥꯏꯕꯗꯨꯅ ꯂꯩꯔꯝꯂꯕꯗꯤ, ꯑꯄꯣꯛꯄꯤ ꯅꯃꯥꯒꯤ ꯃꯤꯅꯨꯡꯁꯤ ꯐꯪꯕ ꯑꯣꯏꯌꯨꯀꯣ ꯏꯆꯥꯗꯤ꯫ ꯆꯤꯡꯁꯥꯡ ꯃꯄꯤ ꯁꯤꯟꯊꯅ ꯁꯨꯍꯦꯟꯁꯅꯥꯒꯤ ꯃꯁꯥ ꯑꯗꯨ ꯀꯣꯟꯗꯨꯅ ꯀꯞꯂꯛꯏ꯫ ꯀꯞꯅ ꯀꯞꯅꯁꯨ ꯌꯥꯝꯅ ꯋꯥꯅ ꯍꯥꯏꯔꯛꯏ꯫ ꯅꯪꯅ ꯑꯩꯈꯣꯏ ꯃꯌꯥꯝꯕꯨ ꯀꯞꯍꯟꯗꯨꯅ ꯆꯠꯈ꯭ꯔꯤꯕ ꯀꯔꯤꯒꯤꯅꯣ? ꯍꯥꯏꯌꯣ, ꯀꯔꯤꯒꯤꯅꯣ? ꯑꯗꯨꯕꯨ ꯑꯩꯒꯤ ꯃꯤꯠꯂꯨꯗꯒꯤ ꯁꯤꯟꯊꯔꯤꯕ ꯄꯤꯔꯥꯡ ꯑꯁꯤꯅ ꯇꯁꯦꯡꯅꯃꯛ ꯃꯔꯨꯞꯄꯨ ꯀꯥꯏꯅꯕꯒꯤ ꯑꯋꯥꯕ ꯃꯩꯆꯥꯛꯀꯤ ꯄꯤꯔꯥꯡ ꯑꯣꯏꯔꯕꯗꯤ, ꯅꯪꯕꯨ ꯑꯩꯒꯤ ꯏꯆꯥ ꯄꯤꯕꯥ ꯑꯣꯏꯅ ꯐꯪꯖꯒꯦꯀꯣ꯫ ꯃꯇꯝ ꯑꯗꯨꯗ ꯉꯁꯤ ꯅꯪꯕꯨ ꯀꯥꯏꯅꯕꯒꯤ ꯁꯤꯟꯊꯔꯤꯕ ꯅꯤꯡꯕ ꯀꯥꯏꯕꯒꯤ ꯄꯤꯔꯥꯡ ꯑꯁꯦ ꯅꯪꯅ ꯃꯥꯂꯦꯝꯗ ꯑꯃꯨꯛ ꯍꯜꯂꯛꯄꯒꯤ ꯍꯔꯥꯎꯕꯒꯤ ꯄꯤꯔꯥꯡꯅ ꯃꯍꯨꯠ ꯁꯤꯜꯍꯜꯂꯨꯀꯣ꯫ ꯌꯥꯏꯖꯤꯠꯇꯨ ꯁꯨꯍꯦꯟꯁꯅꯥꯒꯤ ꯃꯈꯣꯡ ꯀꯣꯟꯗꯨꯅ ꯃꯈꯣꯜ ꯊꯣꯛꯅ ꯀꯞꯂꯤ꯫ ꯀꯞꯅ ꯀꯞꯅꯁꯨ ꯍꯥꯏꯔꯤ꯫ ꯅꯪ ꯑꯃꯨꯛ ꯍꯜꯂꯛꯈꯣꯀꯣ꯫ ꯃꯌꯥꯝ ꯑꯗꯨ ꯃꯈꯣꯜ ꯊꯣꯛꯅ ꯃꯃꯤꯠꯇꯒꯤ ꯃꯄꯤ ꯁꯤꯟꯊꯅ ꯅꯤꯡꯕ ꯀꯥꯏꯅ ꯀꯞꯅꯔꯤ꯫ ꯃꯈꯣꯏꯅ ꯀꯞꯄ ꯂꯥꯎꯕ ꯇꯧꯔꯤꯕ ꯃꯌꯥꯝ ꯑꯗꯨ ꯁꯨꯍꯦꯟꯁꯅꯥꯗꯤ ꯇꯥꯈꯤꯗ꯭ꯔꯤ꯫ ꯊꯋꯥꯏ ꯃꯥꯅ ꯍꯛꯆꯥꯡ ꯃꯥꯕꯨ ꯊꯥꯗꯣꯛꯇꯨꯅ ꯆꯠꯈꯤꯕꯅ ꯍꯛꯆꯥꯡ ꯑꯣꯏꯔꯤꯕ ꯁꯨꯍꯦꯟꯁꯅꯥꯅ ꯀꯔꯤꯁꯨ ꯈꯪꯗꯕꯅꯤ꯫ ꯑꯗꯨꯕꯨ ꯊꯋꯥꯏ ꯃꯥꯅꯗꯤ ꯂꯣꯏꯅ ꯎꯔꯝꯒꯅꯤ, ꯇꯥꯔꯝꯒꯅꯤ, ꯈꯪꯂꯝꯒꯅꯤ ꯃꯌꯥꯝꯒꯤ ꯅꯤꯡꯕ ꯀꯥꯏꯕꯒꯤ ꯇꯦꯡꯊꯥꯈꯣꯜ ꯑꯗꯨ꯫ ꯃꯈꯣꯏ ꯑꯃꯠꯇ ꯃꯌꯨꯝꯗ ꯍꯟꯗꯅ ꯁꯨꯍꯦꯟꯁꯅꯥꯒꯤ ꯑꯔꯣꯏꯕ ꯃꯊꯧ ꯃꯉꯝ ꯌꯥꯎꯅꯕ ꯁꯦꯝ ꯁꯥꯔꯛꯂꯤ꯫ ꯆꯤꯡꯁꯥꯡ ꯑꯃꯗꯤ ꯌꯥꯏꯖꯤꯠ ꯃꯃꯤꯠꯇꯒꯤ ꯃꯄꯤ ꯇꯥꯅ ꯃꯈꯣꯏꯒꯤ ꯃꯔꯨꯞꯅ ꯁꯦꯠꯂꯝꯕ ꯏꯜꯂꯝꯕ ꯐꯩꯖꯣꯝ ꯏꯅꯐꯤꯅꯆꯤꯡꯕ ꯀꯌꯥꯗꯨ ꯁꯦꯠ ꯆꯥꯔꯤ꯫ ꯂꯨꯋꯥꯡꯂꯦꯝꯕꯁꯨ ꯐꯤ ꯃꯌꯨꯝ ꯑꯃ ꯄꯨꯗꯨꯅ ꯂꯥꯛꯂꯒ ꯅꯨꯄꯤ ꯃꯆꯥ ꯑꯅꯤꯗꯨꯗ ꯄꯨꯔꯛꯂꯤꯕ ꯐꯤ ꯃꯌꯨꯝ ꯑꯗꯨ ꯄꯤꯗꯨꯅ ꯈꯣꯟꯖꯦꯜ ꯇꯅꯤꯛ ꯇꯅꯤꯛꯅ ꯍꯥꯏꯔꯛꯏ꯫ "ꯃꯁꯦ ꯅꯈꯣꯏ ꯁꯥꯔꯒꯤꯅꯤ ꯏꯃꯥ, ꯑꯩꯒꯤꯅ ꯂꯣꯏꯅꯕꯤꯅ ꯁꯦꯠꯂꯝꯕ ꯆꯥꯔꯝꯕ ꯉꯥꯛꯇꯅꯤ꯫ ꯉꯁꯤꯗꯤ ꯏꯁꯨ ꯑꯅꯤꯅ ꯑꯃꯨꯛ ꯁꯦꯠꯇꯨꯅ ꯅꯈꯣꯏꯒꯤ ꯁꯥꯔꯒꯤ ꯊꯧꯔꯝ ꯑꯁꯤ ꯌꯥꯎꯔꯣꯀꯣ꯫" ꯃꯁꯤ ꯍꯥꯏꯗꯨꯅ ꯃꯈꯣꯜ ꯊꯣꯛꯅ ꯍꯤꯛ ꯍꯤꯛ ꯂꯥꯎꯅ ꯀꯞꯂꯛꯏ꯫ ꯆꯦꯡꯂꯩꯒ ꯑꯟꯖꯂꯤꯒꯁꯨ ꯃꯄꯤ ꯇꯥꯅ ꯄꯤꯔꯛꯂꯤꯕ ꯐꯤ ꯃꯌꯣꯝ ꯑꯗꯨ ꯂꯧꯁꯤꯜꯂꯝꯃꯤ꯫ ꯍꯧꯖꯤꯛꯇꯤ ꯆꯦꯡꯂꯩ ꯑꯃꯗꯤ ꯑꯟꯖꯂꯤꯁꯨ ꯃꯈꯣꯏꯒꯤ ꯁꯥꯔꯒꯤ ꯂꯩꯈꯤꯗ꯭ꯔꯕꯤ ꯃꯃꯥꯒꯤ ꯐꯅꯦꯛ ꯑꯃꯗꯤ ꯏꯅꯐꯤꯅꯆꯤꯡꯕꯁꯤꯡ ꯑꯗꯨ ꯁꯦꯠ ꯆꯥꯔꯝꯃꯤ꯫ ꯂꯩꯀꯥꯏꯒꯤ ꯃꯤꯑꯣꯏ ꯈꯪꯅ ꯆꯥꯟꯅꯕ ꯃꯌꯥꯝ ꯂꯥꯛꯂꯒ ꯃꯃꯤꯠꯇꯒꯤ ꯃꯄꯤ ꯇꯥꯅ ꯅꯨꯡꯉꯥꯏꯇꯕ ꯀꯌꯥ ꯐꯣꯡꯗꯣꯛꯅꯔꯤ꯫ ꯁꯨꯍꯦꯟꯁꯅꯥꯒꯤ ꯊꯋꯥꯏ ꯌꯥꯎꯗ꯭ꯔꯕ ꯍꯛꯆꯥꯡꯅ ꯃꯄꯨꯒꯤ ꯂꯩꯀꯣꯜꯗ ꯏꯪꯅ ꯆꯤꯛꯅ ꯇꯤꯟꯕ ꯉꯝꯅꯕꯒꯤꯗꯃꯛꯇ ꯁꯪꯁꯀꯥꯔꯒꯤ ꯃꯩ ꯑꯗꯨ ꯆꯤꯡꯁꯥꯡꯅ ꯆꯨꯔꯝꯃꯤ꯫ ꯂꯥꯛꯂꯤꯕ ꯃꯌꯥꯝ ꯑꯗꯨ ꯃꯃꯤꯠꯇꯒꯤ ꯃꯄꯤ ꯇꯥꯅ ꯁꯨꯍꯦꯟꯁꯅꯥꯕꯨ ꯀꯧꯗꯨꯅ ꯀꯞꯅꯔꯤ꯫ ꯁꯨꯍꯦꯟꯁꯅꯥ ꯂꯩꯇꯕꯒꯤ ꯅꯣꯡꯉꯥꯟꯕ ꯑꯗꯨ ꯁ꯭ꯀꯨꯜꯒ ꯃꯔꯤ ꯂꯩꯅꯕ ꯃꯤꯑꯣꯏ ꯀꯌꯥ ꯂꯥꯛꯇꯨꯅ ꯅꯨꯡꯉꯥꯏꯇꯕ ꯁꯔꯨꯛ ꯌꯥꯅꯔꯤ꯫ ꯁ꯭ꯀꯨꯜꯗꯁꯨ ꯁꯥꯔ ꯁꯨꯍꯦꯟꯁꯅꯥ ꯂꯩꯇ꯭ꯔꯦ ꯄꯥꯎ ꯇꯥꯕꯗ ꯃꯍꯩꯔꯣꯏ ꯈꯨꯗꯤꯡꯃꯛ ꯃꯃꯤꯠꯇꯒꯤ ꯃꯄꯤ ꯇꯥꯗꯨꯅ ꯀꯞꯅꯔꯤ꯫ ꯌꯨꯍꯦꯟꯕꯁꯨ ꯅꯤꯡꯉꯝꯗꯅ ꯃꯊꯃꯣꯏꯗ ꯇꯨꯃꯤꯟꯅ ꯁꯣꯟꯖꯩ꯫ "ꯑꯩꯈꯣꯏ ꯐꯥꯎꯅ ꯑꯁꯨꯛ ꯊꯃꯣꯏ ꯁꯣꯛꯂꯁꯤꯅꯗꯤ ꯁꯥꯔꯕꯨ ꯅꯨꯡꯁꯤꯖꯔꯤꯕ ꯑꯟꯖꯂꯤꯗꯤ ꯀꯔꯤ ꯑꯣꯏꯔꯝꯒꯅꯤ? ꯁ꯭ꯀꯨꯜꯁꯨ ꯂꯥꯛꯇꯦ, ꯃꯥꯕꯨ ꯀꯩꯗꯧꯔꯕꯖꯥꯠꯅꯣ? ꯑꯗꯨꯕꯨ ꯑꯩ ꯑꯟꯖꯂꯤꯕꯨꯗꯤ ꯁꯣꯏꯗꯅ ꯃꯣꯃꯣꯟ ꯃꯤꯅꯣꯛ ꯇꯝꯍꯟꯒꯅꯤ꯫" ꯃꯇꯝꯅ ꯁꯨꯝ ꯍꯧꯈꯤꯕꯅ ꯁꯨꯍꯦꯟꯁꯅꯥꯒꯤ ꯂꯥꯟꯅ ꯊꯧꯔꯝꯅꯆꯤꯡꯕꯁꯨ ꯂꯣꯏꯁꯤꯟꯈ꯭ꯔꯦ꯫ ꯊꯧꯗꯣꯛ ꯃꯅꯨꯡ ꯑꯗꯨꯗ ꯆꯤꯡꯁꯥꯡ ꯑꯃꯗꯤ ꯌꯥꯏꯖꯤꯠꯁꯨ ꯂꯨꯋꯥꯡꯂꯦꯝꯕꯒ ꯄꯨꯟꯅ ꯌꯨꯝ ꯑꯗꯨꯗ ꯂꯩꯔꯝꯃꯤ꯫ ꯆꯦꯡꯂꯩꯒ ꯑꯟꯖꯂꯤꯒꯁꯨ ꯃꯔꯛ ꯃꯔꯛꯇ ꯂꯥꯛꯇꯨꯅ ꯂꯩꯈꯤ꯫ ꯍꯧꯖꯤꯛꯇꯤ ꯊꯧꯔꯝꯁꯤꯡ ꯑꯗꯨ ꯂꯣꯏꯁꯤꯜꯂꯕꯅꯤꯅ ꯃꯌꯨꯝ ꯃꯌꯨꯝꯗ ꯂꯣꯏꯅ ꯂꯩꯅꯔꯤ꯫ ꯑꯗꯨꯕꯨ ꯂꯨꯋꯥꯡꯂꯦꯝꯕꯕꯨꯁꯨ ꯑꯗꯨꯝ ꯌꯦꯡꯁꯤꯜꯂꯝꯃꯤ꯫ ꯑꯟꯖꯂꯤ ꯋꯥꯈꯜ ꯅꯨꯡꯉꯥꯏꯇꯕꯒꯤ ꯆꯥꯗ ꯊꯛꯇꯕꯅ ꯃꯌꯥꯡꯁꯨ ꯐꯅ ꯀꯪꯁꯤꯜꯂꯤ꯫ ꯑꯇꯩꯅ ꯈꯪꯗ꯭ꯔꯕꯁꯨ ꯃꯃꯥ ꯑꯣꯏꯔꯤꯕꯤ ꯁꯨꯅꯟꯗꯗꯤ ꯋꯥꯔꯤ ꯄꯨꯝꯅꯃꯛ ꯈꯪꯂꯤ꯫ ꯁꯨꯅꯟꯗ ꯃꯆꯥꯒꯤ ꯀꯥꯗ ꯁꯪꯒꯣꯝ ꯒ꯭ꯂꯥꯁ ꯑꯃ ꯄꯨꯗꯨꯅ ꯆꯪꯂꯛꯏ꯫ ꯑꯟꯖꯂꯤ ꯐꯃꯨꯡꯗ ꯃꯄꯤ ꯇꯥꯅ ꯍꯤꯞꯇꯨꯅ ꯂꯩꯔꯤ꯫ ꯁꯨꯅꯟꯗꯁꯨ ꯃꯆꯥꯒꯤ ꯃꯇꯧ ꯑꯗꯨ ꯎꯕꯗ ꯅꯨꯡꯉꯥꯏꯖꯗꯦ, ꯇꯞꯅ ꯍꯥꯏꯔꯛꯏ꯫ ꯕꯦꯝꯃ, ꯁꯪꯒꯣꯝꯁꯤ ꯈꯤꯇ ꯊꯛꯁꯤ꯫ ꯃꯃꯥꯗ ꯌꯦꯡꯗꯨꯅ ꯑꯟꯖꯂꯤ ꯇꯞꯅ ꯍꯥꯏꯔꯛꯏ꯫ ꯃꯥ, ꯑꯩ ꯊꯛꯅꯤꯡꯗꯤꯌꯦ꯫ ꯈꯣꯏꯁꯨ ꯅꯨꯡꯉꯥꯏꯕꯗꯤ ꯅꯠꯇꯦ, ꯑꯗꯨꯕꯨ ꯃꯥꯗꯤ ꯆꯠꯈ꯭ꯔꯕꯅꯤ꯫ ꯆꯠꯈ꯭ꯔꯕ ꯃꯥꯒꯤꯗꯃꯛꯇ ꯅꯪꯅ ꯆꯔꯥ ꯍꯦꯟꯗꯨꯅ ꯅꯁꯥ ꯁꯣꯛꯍꯜꯂꯤꯕꯁꯦ ꯁꯨꯍꯦꯟꯁꯅꯥꯒꯤ ꯊꯋꯥꯏꯗꯨꯅ ꯅꯨꯡꯉꯥꯏꯔꯝꯒꯗ꯭ꯔꯥ? ꯍꯤꯞꯂꯝꯕꯗꯒꯤ ꯐꯨꯛ ꯍꯧꯒꯠꯂꯛꯇꯨꯅ ꯑꯟꯖꯂꯤ ꯃꯃꯥꯗ ꯆꯦꯠꯅ ꯀꯣꯟꯁꯤꯟꯗꯨꯅ ꯀꯞꯂꯛꯏ꯫ ꯀꯞꯅ ꯀꯞꯅꯁꯨ ꯍꯥꯏꯔꯛꯏ꯫ ꯃꯥ, ꯑꯩ ꯁꯔꯕꯨ ꯀꯥꯎꯕ ꯉꯝꯗꯤꯌꯦ꯫ ꯑꯩ ꯁꯔꯕꯨ ꯌꯥꯝꯅ ꯅꯨꯡꯁꯤꯌꯦ꯫ ꯁꯨꯅꯟꯗ ꯃꯆꯥꯒꯤ ꯃꯀꯣꯛꯇ ꯇꯞꯅ ꯅꯥꯟꯊꯕꯤꯗꯨꯅ ꯃꯆꯥꯕꯨ ꯊꯦꯝꯖꯤꯜꯂꯛꯏ꯫ ꯋꯥꯗꯤ ꯉꯥꯡꯂꯛꯇꯦ꯫